ꯃꯥꯂꯦꯝꯒꯤ ꯃꯐꯝ ꯀꯌꯥꯗ ꯆꯍꯤ ꯈꯨꯗꯤꯡꯒꯤ ꯖꯨꯟ 14ꯗ ꯄꯥꯡꯊꯣꯛꯂꯤꯕ ꯋꯥꯔꯜ ꯕ꯭ꯂꯗ ꯗꯣꯅꯔꯁ ꯗꯦ 2026ꯀꯤ ꯁꯔꯨꯛ ꯑꯃ ꯑꯣꯏꯅ 66ꯁꯨꯕ CRPF ꯕꯇꯥꯂꯤꯌꯟꯒꯤ Blood Bank and Transfusion Unit, District Hospital ꯊꯧꯕꯥꯜꯅ Association of Surgeons of Indian Manipur Chapter ꯑꯃꯁꯨꯡ ꯁ꯭ꯇꯦꯠ ꯕ꯭ꯂꯗ ꯇ꯭ꯔꯥꯟꯁꯐ꯭ꯌꯨꯖꯟ ꯁꯦꯜ ꯃꯅꯤꯄꯨꯔꯒ ꯈꯨꯠꯁꯝꯅꯔꯒ ꯁꯤꯟꯗꯨꯅ ꯕ꯭ꯂꯗ ꯗꯣꯅꯦꯁꯟ ꯀꯦꯝꯞ ꯑꯃ ꯉꯁꯤ ꯗꯤꯁꯇ꯭ꯔꯤꯛ ꯍꯣꯁꯄꯤꯇꯥꯜ ꯊꯧꯕꯥꯜꯒꯤ ꯕ꯭ꯂꯗ ꯕꯦꯡꯛ ꯑꯦꯟ ꯇ꯭ꯔꯥꯟꯁꯐ꯭ꯌꯨꯖꯟ ꯌꯨꯅꯤꯠꯇ ꯄꯥꯡꯊꯣꯛꯈ꯭ꯔꯦ꯫ ꯕ꯭ꯂꯗ ꯗꯣꯅꯦꯁꯟ ꯀꯦꯝꯞ ꯑꯗꯨꯗ 66ꯁꯨꯕ ꯕꯇꯥꯂꯤꯌꯟ CRPFꯀꯤ ꯀꯃꯥꯟꯗꯦꯟ ꯑꯅꯨꯞ ꯀꯨꯃꯥꯔ ꯁꯥꯍꯨ, 2IC Suresh Kumar Yadav, deputy ꯀꯃꯥꯟꯗꯦꯟ ꯀꯤꯁꯟ ꯁꯂꯥꯝ ꯑꯃꯗꯤ MOAC doctor Mohammad ꯔꯤꯐꯤꯎꯗꯤꯟꯁꯨ ꯁꯔꯨꯛ ꯌꯥꯈꯤ꯫ "One Drop of Humanity, Give Blood, Save Life" ꯍꯥꯏꯕ ꯊꯤꯝꯗ ꯄꯥꯡꯊꯣꯛꯄ ꯕ꯭ꯂꯗ ꯗꯣꯅꯦꯁꯟ ꯀꯦꯝꯞ ꯑꯗꯨꯗ 66ꯁꯨꯕ ꯕꯇꯥꯂꯤꯌꯟ CRPFꯀꯤ ꯄꯥꯔꯁꯣꯅꯦꯜꯁꯤꯡꯅ ꯚꯣꯂꯨꯟꯇꯔꯤ ꯃꯁꯥ ꯃꯁꯥꯒꯤ ꯕ꯭ꯂꯗ ꯗꯣꯅꯦꯠ ꯇꯧꯈꯤ꯫ ꯀꯦꯝꯞ ꯑꯗꯨꯗ ꯁꯔꯨꯛ ꯌꯥꯈꯤꯕ 66ꯁꯨꯕ ꯕꯇꯥꯂꯤꯌꯟ CRPFꯀꯤ ꯗꯤꯄꯨꯇꯤ ꯀꯃꯥꯟꯗꯦꯟ ꯀꯤꯁꯟ ꯁꯂꯥꯝꯅ CRPF ꯄꯥꯔꯁꯣꯅꯦꯜꯁꯤꯡ ꯑꯁꯤ ꯅꯦꯁꯅꯦꯜ ꯁꯦꯀ꯭ꯌꯨꯔꯤꯇꯤ ꯈꯛꯇ ꯅꯠꯇꯅ ꯂꯩꯕꯥꯛ ꯃꯤꯌꯥꯝꯒꯤ ꯌꯥꯏꯐꯅꯕꯒꯤꯗꯃꯛ ꯇꯣꯉꯥꯟ ꯇꯣꯉꯥꯟꯕ ꯊꯕꯛ ꯊꯧꯔꯝꯁꯤꯡꯗꯁꯨ ꯁꯔꯨꯛ ꯌꯥꯔꯤ ꯍꯥꯏꯕꯗꯨ ꯉꯁꯤ ꯕ꯭ꯂꯗ ꯗꯣꯅꯦꯁꯟ ꯑꯁꯤꯅ ꯎꯠꯄꯅꯤ ꯍꯥꯏꯕ ꯋꯥꯐꯝ ꯊꯝꯈꯤ꯫